ꯑꯩꯒꯤ ꯚꯤꯗꯤꯑꯣꯁꯦ ꯁ꯭ꯄꯣꯟꯁꯔ ꯃꯌꯥꯝ ꯑꯩꯒꯤ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯁꯕꯁꯀ꯭ꯔꯥꯏꯕ ꯇꯧꯗꯕ ꯌꯥꯎ ꯇꯥꯔꯗꯤ ꯁꯕꯁꯀ꯭ꯔꯥꯏꯕꯇꯨ ꯁꯨꯡꯁꯣꯏ ꯁꯣꯏꯗꯅ ꯇꯧꯁꯟꯕꯤꯔꯝꯃꯣ ꯑꯗꯨꯒ ꯃꯌꯥꯝ ꯉꯁꯤꯗꯤ ꯑꯩꯒꯤ ꯚꯤꯗꯤꯑꯣꯁꯦ ꯁ꯭ꯄꯣꯟꯁꯔꯅꯦ ꯏꯍꯥꯟ ꯁ꯭ꯄꯣꯟꯁꯔ ꯇꯧꯕꯅꯦ ꯁ꯭ꯄꯣꯟꯁꯔ ꯇꯧꯕꯤꯔꯛꯄ ꯑꯩꯒꯤ ꯏꯕꯨꯡ ꯂꯤꯁꯝ ꯔꯣꯕꯤꯟꯁꯟ ꯁꯤꯡ ꯂꯩꯐꯝꯅ ꯊꯧꯕꯥꯜ ꯍꯥꯎꯈꯗꯒꯤꯅꯦ ꯃꯥꯅ ꯁ꯭ꯄꯣꯟꯁꯔ ꯇꯧꯕꯤꯔꯛꯄꯅꯦ ꯑꯩꯉꯣꯟꯗ 1,000 ꯄꯤꯕꯤꯔꯛꯑꯦ ꯑꯗꯨꯗꯨꯒ ꯆꯥꯅꯤꯡꯕ ꯑꯃ ꯆꯥꯔꯛꯑꯣꯅ ꯍꯥꯏꯌꯦ ꯏꯕꯨꯡ ꯊꯦꯡꯛ ꯌꯨ ꯁꯣ ꯃꯆ ꯍꯥꯏꯕꯗꯤ ꯑꯩꯒꯤ ꯏꯍꯥꯟ ꯍꯥꯟꯕ ꯑꯣꯏꯗꯣꯏꯅꯦ ꯁꯤꯒꯤ ꯁ꯭ꯄꯣꯟꯁꯔꯁꯦ ꯑꯗꯨꯅ ꯌꯥꯝꯅꯁꯨ ꯍꯔꯥꯎꯋꯦ ꯌꯥꯝꯅꯁꯨ ꯊꯥꯒꯠꯆꯔꯤ ꯑꯗꯨꯒ ꯏꯕꯨꯡꯒꯤ ꯄꯨꯟꯁꯤꯗꯁꯨ ꯃꯥꯏ ꯄꯥꯛꯄ ꯑꯐꯕ ꯍꯦꯟꯅ ꯆꯥꯎꯈꯠꯄ ꯑꯣꯏꯕꯤꯌꯣ ꯑꯗꯨꯒ ꯑꯩꯅ ꯉꯁꯤ ꯆꯥꯗꯣꯏꯁꯦ ꯆꯥꯅꯤꯡꯕ ꯑꯃ ꯆꯥꯔꯣ ꯍꯥꯏꯕꯅꯦ ꯃꯀꯟ ꯀꯂꯦꯖꯥ ꯉꯧꯕꯅꯦ ꯑꯗꯨꯒ ꯆꯤꯀꯟ ꯁꯨꯞ ꯑꯃꯅꯦ ꯑꯗꯩꯗꯤ ꯚꯦꯖꯤꯁ ꯈꯔ ꯂꯩꯔꯦ ꯁꯤ ꯆꯥꯖꯔꯛꯑꯒꯦ ꯑꯗꯨꯒ ꯁꯤꯁꯦ ꯑꯃꯨꯛꯀ ꯆꯥꯕꯤꯔꯛꯑꯣꯅꯁꯨ ꯍꯥꯏꯕꯤꯔꯛꯑꯦꯕꯀோ ꯑꯗꯣ ꯑꯩ ꯃꯃꯤꯡꯗꯣ ꯍꯥꯏꯐꯦꯠꯇꯪ ꯍꯥꯏꯔꯝꯃꯒꯦ ꯁꯨꯞꯁꯦ ꯊꯣꯏꯕꯤꯁꯤꯅ ꯃꯥꯏꯕꯝꯅ ꯆꯤꯀꯟ ꯁꯨꯞ ꯆꯥꯕꯤꯔꯛꯑꯣ ꯍꯥꯏꯕꯅꯦ ꯑꯗꯨꯒ ꯆꯤꯀꯟꯒꯤ ꯃꯅꯨꯡꯒꯤ ꯄꯥꯔꯠ ꯀꯂꯦꯖꯥ ꯑꯣꯔ ꯃꯀꯟ ꯁꯨꯃꯥꯏꯅ ꯆꯥꯎ ꯍꯥꯏꯕꯁꯦ ꯃꯣꯏꯁꯤꯗꯤ ꯃꯔꯤꯟꯗꯤ ꯌꯣꯟꯗꯦꯕꯀꯣ ꯑꯗꯨ ꯆꯥꯕꯤꯔꯛꯑꯣ ꯍꯥꯏꯕꯈꯩꯗꯣ ꯊꯤꯉꯝꯁꯤꯡ ꯀꯣꯔꯧꯉꯥꯟꯕ ꯊꯤꯉꯣꯝ ꯂꯥꯏꯖꯃꯉꯥ ꯔꯥꯖꯦꯁ ꯅꯤꯡꯊꯧꯖꯝ ꯈ꯭ꯔꯤꯁꯇꯣꯐꯔ ꯏꯕꯨꯡꯉꯣ ꯅꯥꯔꯩꯔꯥꯛꯄꯝ ꯗꯤꯅ ꯁꯤꯡ ꯍꯥꯏꯌꯦꯀꯣ ꯃꯣꯏ ꯃꯌꯥꯝꯅ ꯆꯥꯕꯤꯔꯛꯑꯣꯅ ꯍꯥꯏꯌꯦ ꯑꯗꯨꯒ ꯊꯦꯡꯛ ꯌꯨ ꯁꯣ ꯃꯆ ꯏꯕꯨꯡ ꯑꯩ ꯚꯤꯗꯤꯑꯣ 2 ꯊꯣꯛꯅ ꯑꯣꯏꯅ ꯅꯝꯖꯔꯛꯑꯒꯦ ꯃꯊꯪ ꯚꯤꯗꯤꯑꯣꯗꯁꯨ ꯑꯩꯅ ꯄꯥꯝꯕ ꯑꯃ ꯆꯥꯖꯔꯛꯑꯒꯦ ꯑꯗꯨꯒ ꯌꯥꯝ ꯊꯦꯡꯛ ꯌꯨ ꯍꯥꯏꯕꯗꯤꯀꯣ ꯑꯩ ꯊꯥꯖꯗꯦꯕ ꯑꯗꯨꯒ ꯌꯥꯝ ꯍꯔꯥꯎꯋꯦꯕꯀꯣ ꯃꯌꯥꯝ ꯑꯗꯣ ꯆꯥꯕ ꯍꯧꯔꯒꯦ ꯍꯥꯎꯗꯣꯏꯅꯦ ꯉꯁꯤꯗꯤ ꯆꯥꯛ ꯌꯥꯎꯗ꯭ꯔꯦ ꯁꯤ ꯈꯤꯇꯪ ꯆꯥꯔꯒꯦ ꯑꯣꯏꯅ ꯇꯧꯕꯅꯦꯕ ꯍꯥꯏꯔꯛꯇꯦ ꯁꯨꯞꯁꯦ ꯌꯥꯝ ꯍꯥꯎꯅꯤ ꯃꯌꯥꯝ ꯁꯨꯞ ꯑꯁꯤꯒꯤ ꯕꯥꯎꯜꯗꯁꯨ ꯁꯨꯞ ꯌꯥꯎꯔꯤ ꯃꯌꯥꯝ ꯁꯨꯞ ꯍꯥꯟꯅ ꯊꯛꯀꯦ ꯍꯣꯏ ꯃꯥ ꯍꯥꯎꯋꯦ ꯄꯥꯝꯕꯅꯤꯀꯣ ꯀꯂꯦꯖꯥ ꯑꯃ ꯍꯥꯎꯋꯦ ꯑꯩꯅ ꯃꯀꯟ hào ấy. Chicken rau mà tuôn rồi
ꯃꯣꯔꯣꯛ
ꯑꯗꯨꯒ ꯃꯌꯥꯝ ꯉꯁꯤ ꯃꯊꯦꯜꯁꯦ ꯃꯀꯟ ꯀꯥꯂꯦꯖꯥ ꯉꯧꯕꯁꯦ ꯌꯥꯝꯅ ꯍꯥꯎꯈ꯭ꯔꯦ, ꯑꯩꯅ ꯌꯥꯝ ꯄꯥꯝꯅ ꯆꯥꯔꯦ꯫ ꯑꯗꯨ ꯃꯌꯥꯝ ꯀꯃꯦꯟ ꯇꯧꯕꯗꯤ ꯁꯣꯏꯗꯅ ꯇꯧꯕꯤꯔꯝꯃꯣ, ꯀꯃꯦꯟ ꯇꯧꯕ ꯀꯥꯎꯕꯤꯔꯝꯒꯅꯣ꯫ ꯑꯗꯨꯒ ꯑꯔꯣꯏꯕꯗ ꯏꯕꯨꯡ ꯂꯤꯁꯝ ꯔꯣꯕꯤꯟꯁꯟ, ꯊꯦꯡꯛ ꯌꯨ ꯁꯣ ꯃꯆ꯫ ꯇꯁꯦꯡꯅ ꯌꯥꯝꯅ ꯍꯔꯥꯎꯋꯦ, ꯌꯥꯝꯅ ꯄꯦꯟꯖꯔꯦ, ꯑꯗꯨꯒ ꯌꯥꯝꯅꯁꯨ ꯍꯥꯎꯔꯦ꯫ ꯏꯕꯨꯡꯅ ꯆꯥꯅꯤꯡꯕ ꯑꯃ ꯆꯥꯎ ꯍꯥꯏꯔꯒ ꯆꯥꯖꯕꯗꯣ, ꯑꯗꯣ ꯊꯦꯡꯛ ꯌꯨ ꯁꯣ ꯃꯆ꯫ ꯃꯇꯨꯡ ꯇꯥꯕꯗꯁꯨ ꯍꯦꯟꯅ ꯑꯐꯕ ꯑꯗꯨꯝ ꯑꯣꯏꯕꯤꯌꯣ, ꯑꯩꯁꯨ ꯑꯐꯕ ꯑꯗꯨꯝ ꯑꯣꯏꯖꯒꯦ꯫ ꯁꯤ ꯍꯥꯏꯔꯒ ꯚꯤꯗꯤꯑꯣꯁꯤ ꯂꯣꯏꯁꯤꯜꯂꯒꯦ, ꯃꯌꯥꯝ ꯀꯃꯦꯟ ꯇꯧꯕ ꯀꯥꯎꯕꯤꯔꯝꯒꯅꯣ꯫